ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯅꯤꯄꯨꯔꯗꯒꯤ ARꯒꯤ ꯑꯣꯐꯤꯁꯥꯔ ꯃꯉꯥ OTAꯗꯒꯤ ꯄꯥꯁ ꯑꯥꯎꯠ ꯇꯧꯈ꯭ꯔꯦ꯫ ꯁ꯭ꯇꯦꯠ ꯑꯁꯤꯒꯤ ꯌꯥꯝꯅ ꯆꯥꯎꯊꯣꯛꯆꯅꯤꯡꯉꯥꯏ ꯑꯣꯏꯕ ꯃꯤꯀꯨꯞ ꯑꯃ ꯑꯣꯏꯅ ꯃꯅꯤꯄꯨꯔꯗꯒꯤ ꯑꯁꯥꯝ ꯔꯥꯏꯐꯜꯁꯀꯤ ꯄꯨꯟꯅ ꯑꯣꯐꯤꯁꯥꯔ ꯃꯉꯥ ꯉꯁꯤ ꯕꯤꯍꯥꯔꯒꯤ ꯒꯌꯥꯗ ꯂꯩꯕ ꯑꯣꯐꯤꯁꯥꯔꯁ ꯇ꯭ꯔꯦꯅꯤꯡ ꯑꯦꯀꯥꯗꯃꯤ, OTAꯗꯒꯤ ꯄꯥꯁ ꯑꯥꯎꯠ ꯇꯧꯈ꯭ꯔꯦ꯫ ꯔꯦꯀꯣꯔꯗꯀꯤ ꯃꯇꯨꯡ ꯏꯟꯅ ꯃꯅꯤꯄꯨꯔꯗꯒꯤ ꯑꯣꯐꯤꯁꯥꯔ ꯃꯉꯥ ꯄꯥꯁ ꯑꯥꯎꯠ ꯇꯧꯕꯁꯤ ꯑꯣꯐꯤꯁꯥꯔꯁ ꯇ꯭ꯔꯦꯅꯤꯡ ꯑꯦꯀꯥꯗꯃꯤ ꯒꯌꯥꯗ ꯍꯟꯗꯛꯀꯤ ꯑꯁꯤꯅ ꯑꯍꯥꯟꯕꯅꯤ꯫ ꯄꯥꯁ ꯑꯥꯎꯠ ꯇꯧꯈ꯭ꯔꯕ ꯑꯣꯐꯤꯁꯥꯔꯁꯤꯡ ꯑꯗꯨꯗꯤ ꯍꯩꯔꯣꯛ ꯄꯥꯔꯠ 1 ꯍꯩꯇꯨꯄꯣꯛꯄꯤ ꯑꯦꯔꯤꯌꯥꯗꯒꯤ ꯅꯤꯡꯊꯧꯖꯝ ꯇꯣꯝꯕ ꯑꯄꯣꯛꯄ ꯏꯕꯣꯕꯤ, ꯀꯪꯂꯥꯇꯣꯝꯕꯤꯗꯒꯤ ꯅꯥꯔꯥꯌꯟ ꯁꯪꯔꯧꯂꯥ ꯑꯄꯣꯛꯄ ꯗꯤꯟꯅꯥꯊ ꯁꯪꯔꯧꯂꯥ, ꯆꯥꯔ ꯍꯖꯥꯔꯦ ꯀꯥꯡꯄꯣꯛꯄꯤꯗꯒꯤ ꯕꯤꯀꯤ ꯁꯔꯃ ꯑꯄꯣꯛꯄ ꯂꯩꯈꯤꯗ꯭ꯔꯕ ꯄꯨꯔꯅꯥꯂꯥꯜ ꯁꯔꯃ, ꯈꯥꯡꯁꯦꯝ ꯚꯤꯂꯦꯖ ꯆꯥꯟꯗꯦꯜꯗꯒꯤ M ꯀꯦꯅꯤꯗꯤ ꯃꯔꯤꯡ ꯑꯄꯣꯛꯄ ꯂꯩꯈꯤꯗ꯭ꯔꯕ ꯃꯪꯒꯤ ꯑꯃꯁꯨꯡ ꯀꯥꯅꯟ ꯕꯦꯡ ꯆꯨꯔꯆꯥꯟꯄꯨꯔꯗꯒꯤ ꯁꯥꯏꯊꯣꯡ ꯍꯥꯎꯀꯤꯞ ꯑꯄꯣꯛꯄ ꯍꯥꯎꯒꯤꯟ ꯍꯥꯎꯀꯤꯞꯅꯤ꯫ ꯃꯈꯣꯏ ꯂꯣꯏꯅꯃꯛ ꯑꯦꯁꯤꯁꯇꯦꯟꯠ ꯀꯃꯥꯟꯗꯦꯟꯠꯒꯤ ꯄꯣꯁꯇ ꯂꯩꯕ ꯉꯥꯛꯇꯅꯤ ꯑꯃꯁꯨꯡ ꯑꯁꯥꯝ ꯔꯥꯏꯐꯜꯁꯇ ꯄꯣꯁ ꯑꯁꯤꯒꯤꯗꯃꯛ ꯂꯤꯃꯤꯇꯦꯗ ꯗꯤꯄꯥꯔꯠꯃꯦꯟꯇꯦꯜ ꯀꯝꯄꯤꯇꯤꯇꯤꯚ ꯑꯦꯛꯖꯥꯃꯤꯅꯦꯁꯟ 2020ꯒꯤ ꯈꯨꯠꯊꯥꯡꯗ ꯈꯟꯈꯤꯕꯅꯤ꯫ ꯑꯣꯐꯤꯁꯥꯔ 22 ꯄꯥꯁ ꯑꯥꯎꯠ ꯇꯧꯕꯒꯤ ꯃꯅꯨꯡꯗ ꯃꯈꯣꯏ ꯑꯦꯁꯤꯁꯇꯦꯟꯠ ꯀꯃꯥꯟꯗꯦꯟꯠꯁꯤꯡꯒꯤ ꯄꯣꯁꯀꯤ ꯈꯟꯈꯤꯕꯅꯤ꯫ ꯃꯁꯤ ꯁ꯭ꯇꯦꯠ ꯑꯁꯤꯒꯤ ꯌꯥꯝꯅ ꯆꯥꯎꯊꯣꯛꯆꯕ ꯃꯤꯀꯨꯞ ꯑꯃꯅꯤ ꯍꯥꯏꯔꯤ꯫ ꯃꯁꯤꯒꯤ ꯃꯊꯛꯇ ꯄꯥꯁ ꯑꯥꯎꯠ ꯑꯣꯐꯤꯁꯥꯔ ꯍꯩꯔꯣꯛꯇꯒꯤ ꯅꯤꯡꯊꯧꯖꯝ ꯇꯣꯝꯕꯗ overall first order of ꯃꯦꯔꯤꯠꯁꯨ ꯄꯤꯕꯒ ꯂꯣꯏꯅꯅ ꯁꯤꯜꯚꯔ ꯃꯦꯗꯜ ꯐꯪꯈ꯭ꯔꯦ꯫ ꯃꯍꯥꯛ ꯋꯤꯄꯟ ꯇ꯭ꯔꯦꯅꯤꯡꯗ ꯕꯦꯁ ꯑꯣꯐꯤꯁꯥꯔ ꯇꯥꯈꯤꯕ ꯑꯃꯁꯨꯅꯤ ꯍꯥꯏꯔꯤ꯫ ꯑꯣꯐꯤꯁꯥꯔꯁꯤꯡ ꯑꯁꯤꯒꯤ ꯄꯥꯁꯤꯡ ꯑꯥꯎꯠ ꯄꯦꯔꯦꯗ ꯉꯁꯤ OTA Gaya ꯕꯤꯍꯥꯔꯗ ꯄꯥꯡꯊꯣꯛꯈꯤ꯫ ꯑꯇꯣꯞꯄ ꯄꯥꯎ ꯑꯃꯗꯅ, ꯏꯔꯥꯟꯗ ꯂꯩꯕꯥꯛ ꯏꯔꯥꯡ ꯍꯧꯍꯟꯈꯤꯕ ꯖꯔꯅꯦꯂꯤꯁ ꯁꯤꯕꯒꯤ ꯆꯩꯔꯥꯛ ꯄꯤꯈ꯭ꯔꯦ꯫ ꯁꯣꯛ 2017ꯇ ꯏꯔꯥꯟ ꯁꯤꯟꯕ ꯊꯨꯡꯅ ꯁꯦꯟꯃꯤꯠꯂꯣꯟꯒꯤ ꯃꯇꯥꯡꯗ ꯄ꯭ꯔꯣꯇꯦꯁ ꯇꯧꯔꯛꯅꯕꯒꯤꯗꯃꯛ ꯑꯣꯟꯂꯥꯏꯟꯗ ꯄꯨꯛꯅꯤꯡ ꯊꯧꯒꯠꯈꯤ ꯍꯥꯏꯕ ꯃꯇꯝ ꯑꯃꯗ ꯂꯣꯏꯗ ꯂꯩꯔꯨꯕ ꯖꯔꯅꯦꯂꯤꯁ ꯔꯨꯍꯨꯜꯂꯣ ꯖꯝ ꯉꯁꯤ ꯑꯌꯨꯛ ꯑꯉꯟꯕꯗ ꯊꯧꯔꯤ ꯌꯥꯜꯂꯒ ꯍꯥꯠꯈ꯭ꯔꯦ ꯍꯥꯏꯅ ꯄꯥꯎꯒꯤ ꯁꯣꯔꯁꯁꯤꯡꯅ ꯍꯥꯏꯔꯤ꯫ ꯖꯝ ꯑꯁꯤ ꯏꯔꯥꯟꯒꯤ ꯁꯔꯀꯥꯔ ꯏꯟꯊꯨꯅꯕ ꯍꯣꯠꯅꯩ ꯍꯥꯏꯕ ꯆꯥꯔꯖ ꯑꯃꯗ ꯀꯣꯔꯠꯅ ꯃꯔꯥꯜ ꯂꯩꯔꯦ ꯍꯥꯏꯅ ꯔꯥꯏ ꯇꯥꯗꯨꯅ ꯁꯤꯕꯒꯤ ꯆꯩꯔꯥꯛ ꯄꯤꯅꯕ ꯈꯪꯍꯟꯈꯤꯕꯅꯤ꯫ ꯃꯃꯤꯡ ꯂꯩꯔꯕ ꯃꯦꯁꯦꯖ ꯊꯥꯅꯅꯕ ꯑꯦꯞ ꯇꯦꯂꯤꯒ꯭ꯔꯥꯝꯗ ꯖꯝꯅ ꯁꯦꯝꯈꯤꯕ ꯆꯦꯅꯦꯜ ꯑꯃꯁꯨꯡ ꯃꯍꯥꯛꯀꯤ ꯋꯦꯕꯁꯥꯏꯠꯇ ꯂꯩꯕꯥꯛ ꯁꯤꯟꯕ ꯊꯨꯡꯅ ꯏꯔꯥꯡ ꯍꯧꯒꯗꯕ ꯃꯇꯝ ꯑꯗꯨ ꯄꯥꯎ ꯁꯟꯗꯣꯛꯈꯤ꯫ ꯃꯍꯥꯛꯅ ꯏꯔꯥꯟꯒꯤ ꯁꯤꯌꯥ ꯃꯨꯁꯂꯤꯝ ꯙꯔꯃꯒꯤ ꯁꯥꯁꯟꯕꯨ ꯍꯛꯊꯦꯡꯅꯅ ꯁꯤꯡꯅꯈꯤ ꯍꯥꯏꯅ ꯃꯔꯥꯜ ꯁꯤꯈꯤ꯫ ꯖꯝꯅ ꯄꯨꯛꯅꯤꯡ ꯊꯧꯒꯠꯄꯗꯒꯤ ꯊꯣꯛꯈꯤꯕꯅꯤ ꯍꯥꯏꯕ ꯄ꯭ꯔꯣꯇꯦꯁ ꯑꯗꯨ ꯏꯪ 2017ꯀꯤ ꯑꯔꯣꯏꯕ ꯁꯔꯨꯛꯇ ꯍꯧꯔꯛꯈꯤꯕꯅꯤ꯫ ꯃꯗꯨ ꯏꯪ 2009ꯒꯤ ꯒ꯭ꯔꯤꯟ ꯃꯨꯚꯃꯦꯟꯠ ꯄ꯭ꯔꯣꯇꯦꯁꯀꯤ ꯃꯇꯨꯡꯗ ꯈ꯭ꯋꯥꯏꯗꯒꯤ ꯆꯥꯎꯅ ꯁꯤꯡꯅꯕ ꯑꯃꯅꯤ꯫ ꯁꯦꯟꯃꯤꯠꯂꯣꯟꯒꯤ ꯏꯁꯨꯒ ꯃꯔꯤ ꯂꯩꯅꯅ ꯂꯩꯕꯥꯛ ꯏꯔꯥꯡ ꯊꯣꯛꯈꯤꯕ ꯑꯗꯨꯒ ꯃꯥꯟꯅꯕ ꯃꯑꯣꯡꯗ ꯃꯃꯥꯡ ꯆꯍꯤꯒꯤ ꯅꯕꯦꯝꯕꯔ ꯊꯥꯗꯁꯨ ꯊꯥꯎꯒꯤ ꯃꯃꯜ ꯃꯇꯥꯡꯗ ꯂꯩꯕꯥꯛ ꯏꯔꯥꯡ ꯊꯣꯛꯈꯤ꯫ ꯑꯇꯣꯞꯄ ꯄꯥꯎ ꯑꯃꯗꯅ, CBIꯒꯤ ꯀꯁꯇꯗꯤꯗꯒꯤ ꯂꯨꯄꯥ ꯀ꯭ꯔꯣꯔ 43 ꯍꯦꯟꯕꯒꯤ ꯁꯅꯥ ꯃꯥꯡꯕꯒꯤ ꯏꯟꯀ꯭ꯋꯥꯔꯤ ꯇꯧꯅꯕ ꯃꯗ꯭ꯔꯥꯁ ꯍꯥꯏ ꯀꯣꯔꯠꯅ ꯑꯣꯔꯗꯔ ꯇꯥꯈ꯭ꯔꯦ꯫ ꯌꯥꯝꯅ ꯉꯛꯄ ꯍꯤꯁꯇꯔꯤ ꯑꯃ ꯑꯣꯏꯅ ꯇꯥꯃꯤꯜ ꯅꯥꯗꯨꯗ ꯕꯦꯁ ꯇꯧꯕ CBIꯒꯤ ꯀꯁꯇꯗꯤꯗ ꯂꯩꯕ ꯂꯨꯄꯥ ꯀ꯭ꯔꯣꯔ 43 ꯍꯦꯟꯕꯒꯤ ꯁꯅꯥ ꯀꯦꯖꯤ 103 ꯃꯥꯡꯈꯤꯕꯒ ꯂꯣꯏꯅꯅ ꯁꯦꯟꯇ꯭ꯔꯦꯜ ꯏꯟꯚꯦꯁꯇꯤꯒꯦꯇꯤꯡ ꯑꯦꯖꯦꯟꯁꯤ ꯑꯁꯤꯒꯤ ꯀꯁꯇꯗꯤꯗꯒꯤ ꯏꯊꯥ ꯊꯥꯖꯗꯅ ꯁꯅꯥ ꯃꯥꯡꯈꯤꯕ ꯑꯁꯤꯒꯤ ꯃꯇꯥꯡꯗ ꯁ꯭ꯇꯦꯠ ꯄꯨꯂꯤꯁꯅ ꯏꯟꯀ꯭ꯋꯥꯔꯤ ꯇꯧꯅꯅꯕ ꯃꯗ꯭ꯔꯥꯁ ꯍꯥꯏ ꯀꯣꯔꯠꯅ ꯉꯁꯤ ꯑꯣꯔꯗꯔ ꯇꯥꯈ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ ꯏꯟꯚꯦꯁꯇꯤꯒꯦꯇꯤꯡ ꯑꯦꯖꯦꯟꯁꯤ ꯑꯁꯤꯅ ꯐꯥꯒꯠꯂꯛꯄ ꯑꯃꯗꯤ ꯁ꯭ꯇꯦꯠ ꯄꯨꯂꯤꯁꯅ ꯐꯥꯔꯒ ꯁꯤꯟꯅꯔꯛꯄ ꯌꯥꯝꯂꯕ ꯁꯅꯥꯁꯤꯡ ꯑꯗꯨ ꯐꯥꯕꯒꯤ ꯀꯦꯁ ꯗꯤꯁꯄꯣꯖ ꯇꯧꯗ꯭ꯔꯤꯉꯩꯗ ꯏꯊꯥ ꯊꯥꯖꯗꯕ ꯃꯑꯣꯡꯗ ꯑꯦꯖꯦꯟꯁꯤ ꯑꯁꯤꯒꯤ ꯀꯁꯇꯗꯤ ꯑꯁꯤꯗꯒꯤ ꯃꯥꯡꯈ꯭ꯔꯦ ꯍꯥꯏꯅ ꯂꯥꯛꯂꯤꯕ ꯀꯝꯄ꯭ꯂꯦꯟ ꯀꯦꯁ ꯑꯃꯒꯤ ꯃꯇꯥꯡꯗ ꯁ꯭ꯇꯦꯠꯀꯤ CID crime ꯕ꯭ꯔꯥꯟꯆꯇ ꯈꯨꯗꯛꯇ FIR ꯑꯃ ꯔꯦꯖꯤꯁꯇꯔ ꯇꯧꯔꯒ ꯄ꯭ꯔꯣꯕ ꯇꯧꯅꯅꯕ ꯑꯦꯄꯦꯛꯁ ꯀꯣꯔꯠ ꯑꯁꯤꯒꯤ ꯖꯖ ꯖꯁꯇꯤꯁ PN ꯄ꯭ꯔꯀꯥꯁꯅ ꯑꯣꯔꯗꯔ ꯇꯥꯈꯤꯕꯅꯤ ꯍꯥꯏꯔꯤ꯫ ꯑꯣꯔꯗꯔ ꯑꯁꯤ ꯇꯥꯗ꯭ꯔꯤꯉꯩꯗ CBIꯒꯤ ꯁ꯭ꯄꯦꯁꯤꯌꯦꯜ ꯄꯕ꯭ꯂꯤꯛ ꯄ꯭ꯔꯣꯁꯤꯀ꯭ꯌꯨꯇꯔꯒꯤ ꯃꯥꯏꯀꯩꯗꯒꯤ ꯑꯦꯄꯦꯛꯁ ꯀꯣꯔꯠ ꯑꯁꯤꯗ ꯏꯟꯚꯦꯁꯇꯤꯒꯦꯇꯤꯡ ꯑꯦꯖꯦꯟꯁꯤ ꯑꯁꯤꯗ ꯀꯦꯁ ꯂꯣꯏꯕꯗ ꯁꯅꯥꯒꯤ ꯕꯥꯔ ꯑꯃꯗꯤ ꯁꯅꯥ ꯑꯣꯏꯅ ꯁꯥꯗꯣꯛꯅꯕ ꯁꯅꯥꯒꯤ ꯂꯩꯇꯦꯡꯁꯤꯡꯒꯤ ꯆꯥꯡ ꯇꯥꯛꯄ ꯑꯦꯐꯤꯗꯦꯚꯤꯠ ꯑꯃ ꯐꯥꯏꯜ ꯇꯧꯈꯤ꯫ ꯄꯨꯟꯅ ꯀꯦꯖꯤ 400 ꯒ꯭ꯔꯥꯝ 47 ꯋꯦꯠ ꯂꯩꯕ ꯁꯅꯥꯒꯤ ꯕꯥꯔ ꯑꯃꯁꯨꯡ ꯁꯅꯥꯒꯤ ꯂꯩꯇꯦꯡꯁꯤꯡ CBIꯒꯤ ꯀꯁꯇꯗꯤꯗ ꯂꯩꯕꯒꯤ ꯃꯅꯨꯡꯗ ꯀꯦꯖꯤ 100 ꯍꯦꯟꯕ ꯁꯅꯥꯁꯤꯡ ꯆꯤꯡꯅꯅꯤꯡꯉꯥꯏ ꯑꯣꯏꯕ ꯃꯑꯣꯡꯗ ꯃꯥꯡꯈꯤ ꯍꯥꯏꯅ ꯑꯦꯐꯤꯗꯦꯚꯤꯠ ꯑꯗꯨꯅ ꯀ꯭ꯂꯦꯝ ꯇꯧꯏ ꯍꯥꯏꯔꯦ꯫ CBIꯒꯤ ꯀꯣꯔꯠꯅ ꯁꯅꯥ ꯐꯥꯒꯠꯄꯒꯤ ꯀꯦꯁꯁꯤꯡ ꯂꯣꯏꯁꯤꯟꯅꯕ ꯀꯟꯅ ꯍꯣꯠꯅꯔꯤꯉꯩꯒꯤ ꯆꯩꯔꯛ ꯑꯁꯤꯗ ꯑꯦꯖꯦꯟꯁꯤ ꯑꯁꯤꯒꯤ ꯀꯁꯇꯗꯤꯗ ꯍꯧꯈꯤꯕ 2012ꯗꯒꯤ ꯍꯧꯅ ꯊꯝꯂꯛꯄ ꯌꯥꯝꯂꯕ ꯁꯅꯥꯒꯤ ꯄꯣꯠꯂꯝꯁꯤꯡ ꯑꯁꯤ ꯃꯥꯡꯈꯤꯕꯒꯤ ꯂꯤꯈꯨꯟ ꯊꯤꯗꯣꯛꯅꯕ ꯃꯃꯥꯡꯗ CBIꯒꯤ ꯀꯣꯔꯠ ꯑꯁꯤꯗ ꯈꯪꯍꯟꯈ꯭ꯔꯕꯁꯨ, ꯀꯣꯔꯠ ꯑꯁꯤꯅ ꯗꯔꯀꯥꯔ ꯑꯣꯏꯕ ꯄ꯭ꯔꯣꯁꯦꯁ ꯑꯃ ꯇꯧꯔꯒ ꯑꯇꯣꯞꯄ ꯏꯟꯚꯦꯁꯇꯤꯡ ꯕꯣꯗꯤ ꯑꯃꯗ ꯊꯤꯖꯤꯜꯍꯟꯗ꯭ꯔꯦ ꯍꯥꯏꯕ ꯈꯪꯕꯗꯒꯤ ꯄꯨꯂꯤꯁ ꯗꯤꯄꯥꯔꯠꯃꯦꯟꯠꯀꯤ ꯃꯈꯥꯗ ꯂꯩꯔꯤꯕ CID crime ꯕ꯭ꯔꯥꯟꯆꯇ ꯑꯣꯏꯅ ꯊꯤꯒꯠꯍꯟꯅꯕ ꯃꯗ꯭ꯔꯥꯁ ꯍꯥꯏ ꯀꯣꯔꯠꯅ ꯐꯤꯔꯦꯞ ꯂꯧꯔꯛꯄꯅꯤ ꯍꯥꯏꯔꯦ꯫ ꯁꯅꯥ ꯐꯥꯒꯠꯄꯒ ꯃꯔꯤ ꯂꯩꯅꯅ ꯆꯦ ꯆꯥꯡꯁꯤꯡ CBIꯒꯤ ꯀꯣꯔꯠꯅ ꯁ꯭ꯇꯦꯠ ꯄꯨꯂꯤꯁꯇ ꯈꯨꯗꯛꯇ ꯁꯤꯟꯅꯅꯕꯁꯨ ꯑꯣꯔꯗꯔ ꯑꯗꯨꯅ ꯃꯈꯥ ꯇꯥꯅ ꯈꯪꯍꯟꯈ꯭ꯔꯦ ꯍꯥꯏꯅ ꯑꯦꯖꯦꯟꯁꯤꯒꯤ ꯄꯥꯎ ꯑꯗꯨꯅ ꯃꯈꯥ ꯇꯥꯔꯤ꯫ ꯆꯨꯔꯥꯆꯥꯟꯄꯨꯔ ꯄꯨꯂꯤꯁꯇꯒꯤ ꯅꯣꯡꯃꯩ ꯂꯥꯛꯈ꯭ꯔꯦ꯫ ꯁꯛꯈꯪꯗꯕ ꯃꯤꯑꯣꯏ ꯇꯔꯨꯛꯅ ꯊꯥꯡꯖ ꯅꯨꯃꯤꯠꯀꯤ ꯑꯌꯨꯛ ꯑꯉꯟꯕꯗ ꯆꯨꯔꯥꯆꯥꯟꯄꯨꯔ ꯄꯨꯂꯤꯁ ꯁ꯭ꯇꯦꯁꯟꯒꯤ ꯃꯅꯨꯡ ꯆꯟꯕ ꯀꯪꯐꯥꯏ ꯁꯦꯟꯇ꯭ꯔꯤ ꯄꯣꯁꯇ ꯗ꯭ꯌꯨꯇꯤ ꯇꯥꯕ ꯄꯨꯂꯤꯁ ꯄꯥꯔꯁꯟ ꯑꯅꯤꯗꯒꯤ ꯏꯟꯁꯥꯁ ꯔꯥꯏꯐꯜ ꯑꯃ ꯂꯥꯛꯈ꯭ꯔꯦ ꯍꯥꯏꯔꯦ꯫ ꯄꯨꯂꯤꯁꯀꯤ ꯄꯥꯎꯅ ꯍꯥꯏꯔꯤꯕꯗꯤ ꯊꯧꯗꯣꯛ ꯑꯁꯤ ꯊꯥꯡꯖ ꯅꯨꯃꯤꯠꯀꯤ ꯑꯌꯨꯛ ꯑꯉꯟꯕ ꯄꯨꯡ 1:30ꯔꯣꯝ ꯇꯥꯕꯗꯒꯤ 2 ꯐꯥꯎꯕꯒꯤ ꯃꯅꯨꯡꯗ ꯊꯣꯛꯈꯤꯕꯅꯤ꯫ ꯁꯛꯈꯪꯗꯕꯁꯤꯡ ꯑꯗꯨꯅ ꯄꯨꯂꯤꯁ ꯄꯥꯔꯁꯟ ꯑꯅꯤ ꯑꯗꯨꯗꯒꯤ ꯈꯨꯠꯂꯥꯏ ꯂꯥꯛꯈ꯭ꯔꯕ ꯃꯇꯨꯡ ꯃꯈꯥ ꯇꯥꯅ ꯃꯈꯣꯏꯅ ꯂꯣꯠꯂꯝꯒꯅꯤ ꯍꯥꯏꯅ ꯆꯤꯡꯅꯕ ꯖꯒꯥꯁꯤꯡꯗ ꯆꯨꯔꯆꯥꯟꯄꯨꯔ ꯄꯨꯂꯤꯁ, ꯑꯁꯥꯝ ꯔꯥꯏꯐꯜꯁ ꯑꯃꯁꯨꯡ ꯕꯤꯁꯅꯨꯄꯨꯔ ꯄꯨꯂꯤꯁꯀꯤ ꯀꯝꯕꯥꯏꯟ ꯐꯣꯔꯁꯅ ꯊꯤꯕ ꯍꯨꯝꯕꯒꯤ ꯊꯕꯛ ꯆꯠꯊꯈꯤ꯫ ꯑꯣꯄꯔꯦꯁꯟ ꯑꯗꯨꯗ ꯊꯧꯗꯣꯛ ꯑꯗꯨꯗ ꯆꯦꯟꯅꯔꯤꯕ ꯃꯤꯑꯣꯏꯁꯤꯡ ꯑꯃꯗꯤ ꯈꯨꯠꯂꯥꯏꯁꯤꯡ ꯑꯗꯨꯗꯤ ꯐꯥꯒꯠꯄ ꯉꯝꯈꯤꯗꯦ, ꯑꯗꯨꯕꯨ ꯃꯔꯤ ꯂꯩꯅꯕ ꯆꯦ ꯆꯥꯡ ꯀꯌꯥ ꯑꯃꯗꯤ ꯐꯥꯒꯠꯈꯤ꯫ ꯁꯛꯈꯪꯗꯕꯁꯤꯡ ꯑꯗꯨ ꯅꯣꯡꯃꯩ ꯑꯗꯨ ꯂꯥꯛꯈ꯭ꯔꯕ ꯃꯇꯨꯡꯗ ꯆꯨꯔꯆꯥꯟꯄꯨꯔꯒꯤ ꯁꯣꯡꯂꯩ ꯚꯤꯂꯦꯖ ꯇꯥꯕꯔꯣꯝꯗ ꯅꯥꯟꯊꯣꯛꯈꯤꯕꯅꯤ ꯍꯥꯏꯔꯦ꯫ ꯃꯔꯛ ꯑꯁꯤꯗ ꯌꯨꯝ ꯄꯥꯜꯂꯕꯁꯤꯡꯗ ꯑꯉꯥꯡ ꯑꯅꯤꯗꯒꯤ ꯍꯦꯟꯕ ꯌꯥꯔꯣꯏ ꯍꯥꯏꯅ ꯅꯝꯐꯨ ꯇꯧꯔꯨꯕ ꯉꯝꯂꯣꯏ, ꯁꯦꯟꯇꯔ꯫ ꯁꯨꯄ꯭ꯔꯤꯝ ꯀꯣꯔꯠꯀꯤ ꯆꯤꯐ ꯖꯁꯇꯤꯁ S.A. ꯕꯣꯕꯗꯦꯅ ꯂꯨꯆꯤꯡꯕ ꯕꯦꯟꯆ ꯑꯃꯅ ꯐꯦꯃꯤꯂꯤ ꯄ꯭ꯂꯥꯅꯤꯡꯒ ꯃꯔꯤ ꯂꯩꯅꯕ ꯀꯝꯄ꯭ꯂꯦꯟ ꯑꯃꯒꯤ ꯍꯤꯌꯥꯔꯤꯡ ꯆꯠꯊꯗꯨꯅ ꯍꯦꯜꯊ ꯑꯦꯟ ꯐꯦꯃꯤꯂꯤ ꯋꯦꯜꯐꯤꯌꯔ ꯃꯤꯅꯤꯁꯇ꯭ꯔꯤꯗ ꯄꯥꯎꯈꯨꯝ ꯄꯤꯔꯛꯅꯕ ꯑꯄꯦꯛꯁ ꯀꯣꯔꯠ ꯑꯁꯤꯅ ꯆꯍꯤ ꯑꯁꯤꯒꯤ ꯖꯅꯋꯥꯔꯤꯗ ꯈꯪꯍꯟꯈꯤꯕꯒꯤ ꯄꯥꯎꯈꯨꯝ ꯑꯣꯏꯅ ꯍꯧꯖꯤꯛ ꯂꯩꯔꯤꯕ ꯑꯥꯏꯟ ꯑꯁꯤꯒꯤ ꯃꯈꯥꯗ ꯌꯨꯝ ꯄꯥꯜꯂꯕ ꯀꯅꯥꯒꯨꯝꯕ ꯃꯇꯩ ꯃꯅꯥꯎꯁꯤꯡꯗ ꯑꯉꯥꯡ ꯑꯅꯤꯗꯒꯤ ꯍꯦꯜꯂꯣꯏꯗꯕꯅꯤ ꯍꯥꯏꯅ ꯅꯝꯐꯨ ꯇꯧꯔꯨꯕꯗꯤ ꯌꯥꯔꯣꯏ ꯍꯥꯏꯅ ꯈꯪꯍꯜꯂꯛꯈ꯭ꯔꯦ꯫ ꯂꯩꯕꯥꯛ ꯑꯁꯤꯒꯤ ꯃꯤꯁꯤꯡ ꯍꯟꯊꯅꯅꯕ ꯄꯥꯏꯈꯠꯂꯤꯕ ꯊꯕꯛ ꯊꯧꯔꯝꯁꯤꯡ ꯑꯁꯤꯒꯤ ꯃꯅꯨꯡ ꯆꯟꯅ ꯌꯨꯝ ꯄꯥꯜꯂꯕ ꯃꯤꯑꯣꯏꯁꯤꯡꯗ ꯑꯉꯥꯡ ꯑꯅꯤꯗꯒꯤ ꯍꯦꯟꯅ ꯄꯣꯛꯀꯅꯨ ꯍꯥꯏꯔꯨꯕ ꯉꯝꯕꯒꯤ ꯃꯇꯤꯛ ꯆꯥꯕ ꯑꯥꯏꯟ ꯂꯩꯇꯦ ꯍꯥꯏꯅ ꯁꯦꯟꯇ꯭ꯔꯦꯜ ꯒꯚꯔꯟꯃꯦꯟꯠꯅ ꯁꯨꯄ꯭ꯔꯤꯝ ꯀꯣꯔꯠꯇ ꯈꯪꯍꯜꯂꯛꯈꯤꯕꯅꯤ꯫ ꯂꯩꯕꯥꯛꯀꯤ ꯈ꯭ꯋꯥꯏꯗꯒꯤ ꯃꯀꯣꯛ ꯊꯣꯡꯕ ꯋꯥꯌꯦꯜ ꯂꯣꯏꯁꯪ ꯑꯁꯤꯗ ꯄꯤꯈꯠꯂꯛꯈꯤꯕ ꯑꯦꯐꯤꯗꯦꯚꯤꯠ ꯑꯃꯗ ꯍꯦꯜꯊ ꯑꯦꯟ ꯐꯦꯃꯤꯂꯤ ꯋꯦꯜꯐꯤꯌꯔ ꯃꯤꯅꯤꯁꯇ꯭ꯔꯤꯅ ꯐꯣꯡꯗꯣꯛꯈꯤꯕꯗ, ꯏꯟꯗꯤꯌꯥꯗ ꯄꯥꯏꯈꯠꯂꯤꯕ ꯐꯦꯃꯤꯂꯤ ꯋꯦꯜꯐꯤꯌꯔ ꯄ꯭ꯔꯣꯒ꯭ꯔꯥꯝ ꯑꯁꯤꯅ ꯍꯧꯖꯤꯛꯃꯛꯀꯤ ꯑꯣꯏꯅꯗꯤ ꯌꯨꯝ ꯄꯥꯜꯂꯕ ꯃꯇꯩ ꯃꯅꯥꯎ ꯑꯅꯤꯅ ꯑꯄꯥꯝꯕ ꯃꯑꯣꯡꯗ ꯏꯃꯨꯡ ꯃꯅꯨꯡꯒꯤ ꯃꯤꯁꯤꯡ ꯍꯦꯟꯒꯠꯅꯕ ꯅꯠꯇ꯭ꯔꯒꯅ ꯍꯟꯊꯅꯕ ꯍꯣꯠꯅꯖꯕꯗ ꯀꯔꯤꯒꯨꯝꯕ ꯃꯈꯜꯒꯤ ꯑꯊꯤꯡ ꯑꯔꯥꯛ ꯑꯃꯠꯇ ꯄꯤꯕ ꯂꯩꯇ꯭ꯔꯦ ꯍꯥꯏꯈꯤ꯫ ꯅꯥꯀꯜ ꯑꯃꯔꯣꯝꯗ, ꯁꯉꯥꯏ ꯍꯣꯇꯦꯜꯅ ꯈꯨꯟꯅꯥꯏ ꯑꯁꯤꯒꯤ ꯃꯥꯡꯅꯕ ꯊꯕꯛ ꯀꯌꯥ ꯆꯠꯊꯔꯦ꯫ ꯅꯥꯒꯥ ꯃꯄꯥꯟꯗ ꯂꯩꯕ ꯁꯉꯥꯏ ꯍꯣꯇꯦꯜ ꯑꯁꯤ ꯈꯨꯟꯅꯥꯏ ꯑꯁꯤꯒꯤ ꯂꯩꯕꯥꯛ ꯂꯩꯍꯥꯎꯒ ꯆꯥꯟꯅꯗꯕ ꯊꯕꯛ ꯀꯌꯥ ꯆꯠꯊꯔꯦ ꯍꯥꯏꯅ ꯔꯤꯐꯣꯔꯃꯤꯁ ꯁ꯭ꯇꯨꯗꯦꯟꯠꯁ ꯐ꯭ꯔꯟꯠ, RSFꯅ ꯆꯦꯔꯣꯜ ꯑꯃꯗ ꯐꯣꯡꯗꯣꯔꯛꯂꯤ꯫ ꯍꯧꯈꯤꯕ ꯅꯕꯦꯝꯕꯔ 20ꯒꯤ ꯅꯨꯃꯤꯗꯥꯡ ꯋꯥꯏꯔꯝꯗ ꯍꯣꯇꯦꯜ ꯑꯁꯤꯗꯒꯤ RSFꯀꯤ ꯚꯣꯂꯨꯟꯇꯤꯌꯔꯁꯤꯡꯅ ꯌꯥꯝꯂꯕ ꯃꯌꯥꯏꯈꯤꯕ ꯆꯤꯟꯖꯥꯛꯁꯤꯡ, ꯃꯔꯨꯑꯣꯏꯅ ꯃꯈꯜ ꯃꯈꯥ ꯀꯌꯥꯒꯤ ꯌꯨ ꯐꯥꯒꯠꯇꯨꯅ ꯃꯦꯗꯤꯌꯥꯒꯤ ꯃꯃꯥꯡꯗ ꯃꯥꯡꯍꯟꯈꯤꯕꯅꯤ꯫ ꯊꯧꯗꯣꯛ ꯑꯗꯨ ꯍꯣꯇꯦꯜ ꯑꯁꯤꯗ ꯕꯔꯊꯗꯦ ꯄꯥꯔꯇꯤ ꯑꯃꯒ ꯃꯔꯤ ꯂꯩꯅꯅ ꯁꯤꯟꯕ ꯅꯥꯏꯠ ꯄ꯭ꯔꯣꯒ꯭ꯔꯥꯝ ꯑꯃꯗ ꯁꯥꯟꯅꯩ ꯌꯨꯅꯩꯅꯕ ꯊꯧꯔꯥꯡꯂꯝꯈꯤꯕꯅꯤ꯫ ꯃꯁꯤꯒꯤ ꯑꯀꯛꯅꯕ ꯄꯥꯎ ꯑꯃ ꯐꯪꯕꯗꯒꯤ RSFꯀꯤ ꯚꯣꯂꯨꯟꯇꯤꯌꯔꯁꯤꯡꯅ ꯆꯪꯁꯤꯟꯗꯨꯅ ꯅꯨꯃꯤꯠ ꯑꯗꯨꯒꯤ ꯄꯥꯔꯇꯤ ꯑꯗꯨ ꯊꯨꯒꯥꯏꯈꯤ꯫ ꯅꯨꯃꯤꯠ ꯑꯗꯨꯒꯤ ꯄꯥꯔꯇꯤ ꯃꯐꯝꯗ ꯂꯩꯔꯝꯈꯤꯕ ꯃꯑꯣꯡ ꯃꯇꯧ ꯑꯗꯨ ꯎꯔꯨꯕꯗ RSFꯅ ꯊꯃꯣꯏ ꯁꯣꯛꯅ ꯅꯨꯡꯉꯥꯏꯇꯕ ꯐꯥꯎꯈꯤ꯫ ꯂꯝꯗꯝ ꯑꯁꯤꯒꯤ ꯂꯩꯕꯥꯛ ꯂꯩꯍꯥꯎꯒ ꯆꯨꯡꯁꯤꯟꯅꯕ ꯌꯥꯗ꯭ꯔꯕ, ꯆꯨꯁꯤꯟꯅꯕ ꯌꯥꯗ꯭ꯔꯕ ꯁꯥꯖꯠ ꯂꯤꯆꯠ ꯀꯌꯥ ꯆꯠꯊꯗꯨꯅ ꯑꯃꯗꯤ ꯆꯍꯤ ꯅꯧꯔꯤꯕꯤ ꯏꯟꯈꯠꯂꯛꯂꯤꯕꯤ ꯅꯍꯥ ꯀꯌꯥ ꯏꯪꯈ꯭ꯔꯕ ꯅꯤꯡꯊꯝꯊꯥ ꯑꯁꯤꯗ ꯀꯥꯂꯦꯟꯗ ꯁꯦꯠꯀꯗꯕ ꯐꯤꯔꯣꯜꯗꯒꯤ ꯍꯦꯟꯅ ꯁꯥꯊꯤꯔꯕ ꯐꯤꯖꯦꯠ ꯀꯌꯥ ꯁꯦꯠ ꯆꯥꯗꯨꯅ ꯂꯩꯔꯝꯕ ꯊꯦꯡꯅꯈꯤ꯫ ꯅꯨꯃꯤꯠ ꯑꯗꯨꯒꯤ ꯄꯥꯔꯇꯤ ꯑꯗꯨ ꯃꯥꯏ ꯄꯥꯛꯅ ꯊꯨꯒꯥꯏꯈꯤ꯫ ꯊꯨꯒꯥꯏꯈꯤꯕ ꯑꯁꯤꯃꯛꯇꯤ ꯈꯨꯟꯅꯥꯏ ꯑꯁꯤꯒꯤ ꯁꯔꯨꯛ ꯈꯔ ꯃꯥꯡꯂꯝꯒꯗꯕꯗꯒꯤ ꯃꯥꯏ ꯄꯥꯛꯅ ꯀꯟꯕ ꯉꯝꯈꯤꯕꯅꯤ ꯍꯥꯏꯅ RSFꯅ ꯂꯧꯏ ꯍꯥꯏꯔꯤ꯫ ꯍꯧꯖꯤꯛ ꯃꯥꯂꯦꯝ ꯁꯤꯟꯕ ꯊꯨꯡꯅ ꯂꯥꯟꯊꯦꯡꯅꯔꯤꯕ ꯄꯦꯟꯗꯦꯃꯤꯛ ꯑꯁꯤꯒꯤ ꯂꯨꯔꯕ ꯆꯩꯔꯛ ꯑꯁꯤꯗ ꯍꯣꯇꯦꯜ ꯑꯁꯤꯗ ꯑꯁꯤꯒꯨꯝꯕ ꯌꯥꯝꯅ ꯃꯊꯣꯡ ꯍꯨꯛꯇꯕ ꯈꯨꯟꯅꯥꯏꯒꯤ ꯃꯥꯌꯣꯛꯇ ꯂꯩꯕ ꯊꯕꯛ ꯀꯌꯥ ꯆꯠꯊꯔꯝꯕ ꯑꯁꯤꯗ ꯂꯨꯞꯅ ꯌꯥꯝꯅ ꯍꯛꯆꯤꯟꯅ ꯂꯧꯕꯒ ꯂꯣꯏꯅꯅ ꯃꯁꯤꯒꯨꯝꯕ ꯊꯕꯛ ꯑꯁꯤ ꯃꯇꯨꯡꯗ ꯑꯃꯨꯛ ꯍꯟꯅ ꯊꯣꯛꯍꯟꯗꯅꯕ ꯍꯣꯇꯦꯜ ꯑꯁꯤꯒꯤ ꯃꯦꯅꯦꯖꯃꯦꯟꯠ ꯇꯤꯝꯗ ꯑꯀꯟꯕ ꯋꯥꯐꯝ ꯊꯝꯕꯒ ꯂꯣꯏꯅꯅ ꯋꯥꯈꯜ ꯇꯥꯃꯤꯟꯅꯅꯕ ꯈꯪꯍꯟꯈꯤ꯫ ꯑꯗꯨꯕꯨ ꯍꯣꯇꯦꯜ ꯑꯁꯤꯒꯤ ꯃꯥꯏꯀꯩꯗꯒꯤ ꯂꯩꯕꯥꯛ ꯃꯤꯌꯥꯝ ꯈꯪꯍꯟꯗꯅ ꯂꯨꯞꯀ ꯂꯣꯏꯁꯤꯟꯅꯕ ꯌꯥꯕ ꯂꯝꯕꯤ, ꯍꯥꯏꯕꯗꯤ ꯃꯇꯨꯡꯗ ꯑꯃꯨꯛ ꯍꯟꯅ ꯇꯧꯗꯅꯕ ꯍꯣꯠꯅꯖꯒꯦ ꯍꯥꯏꯅ ꯂꯨꯞꯇ ꯄꯥꯎ ꯐꯥꯎꯔꯛꯄꯒ ꯂꯣꯏꯅꯅ ꯍꯣꯇꯦꯜꯒꯤ ꯏꯖꯠ ꯉꯥꯛꯄꯤꯅꯕ ꯌꯥꯝꯅ ꯀꯟꯅ ꯍꯥꯏꯖꯔꯛꯈꯤ꯫ ꯍꯣꯇꯦꯜꯒꯤ ꯋꯥꯐꯝ ꯑꯗꯨ ꯂꯨꯞꯅ ꯈꯟꯅꯔꯕ ꯃꯇꯨꯡꯗ ꯍꯣꯇꯦꯜ ꯃꯦꯅꯦꯖꯃꯦꯟꯠ ꯇꯤꯝꯒ ꯂꯨꯞꯀ ꯍꯧꯈꯤꯕ ꯅꯕꯦꯝꯕꯔ 30ꯗ ꯂꯨꯞ ꯑꯁꯤꯒꯤ ꯑꯣꯐꯤꯁꯇ ꯎꯅꯈꯤ꯫ ꯃꯗꯨꯗ ꯋꯥꯔꯣꯏꯁꯤꯟ ꯑꯣꯏꯅ ꯅꯕꯦꯝꯕꯔ 20ꯗ ꯊꯣꯛꯈꯤꯕ ꯊꯧꯗꯣꯛ ꯑꯗꯨꯒꯤ ꯃꯇꯥꯡꯗ ꯂꯩꯕꯥꯛ ꯃꯤꯌꯥꯝ ꯈꯪꯅ ꯁꯣꯏꯈ꯭ꯔꯦ ꯍꯥꯏꯅ ꯁꯦꯡꯗꯣꯛꯎ ꯍꯥꯏꯕꯗ ꯌꯥꯈꯤꯗꯦ꯫ ꯃꯁꯤꯒꯤ ꯑꯣꯟꯅ ꯇꯩꯅꯕꯗ ꯍꯣꯇꯦꯜ ꯑꯁꯤꯗ ꯊꯣꯛꯈ꯭ꯔꯤꯕ ꯅꯨꯃꯤꯠ ꯑꯗꯨꯒꯤ ꯊꯧꯗꯣꯛ ꯑꯗꯨ ꯃꯈꯣꯏꯒ ꯃꯔꯤ ꯂꯩꯅꯗꯦ ꯍꯥꯏꯅ ꯃꯔꯩ ꯀꯟꯅ ꯌꯦꯠꯅꯈꯤ꯫ ꯃꯄꯥꯟꯗꯒꯤ ꯃꯤꯑꯣꯏ ꯈꯔꯅ ꯖꯨ ꯄꯨꯁꯤꯜꯂꯛꯂꯒ ꯕꯥꯔꯗꯦ ꯇꯧꯕꯅꯤ ꯍꯥꯏꯅ ꯈꯨꯝꯈꯤ꯫ ꯊꯣꯛꯈ꯭ꯔꯤꯕ ꯊꯧꯗꯣꯛ ꯑꯗꯨꯗꯤ ꯁꯉꯥꯏ ꯍꯣꯇꯦꯜꯗꯅꯤ, ꯃꯇꯧ ꯀꯔꯝꯅ ꯖꯨꯝꯕꯨꯒꯤ ꯑꯌꯥꯕ ꯌꯥꯎꯗꯅ ꯃꯤꯇꯣꯞꯅ ꯀꯨꯁꯤ ꯇꯧꯒꯗꯧꯔꯤꯕꯅꯣ ꯍꯥꯏꯅ RSFꯅ ꯊꯝꯂꯛꯂꯤ꯫ ꯃꯁꯤꯒꯤ ꯃꯇꯨꯡꯗ ꯍꯣꯇꯦꯜꯒꯤ ꯃꯥꯏꯀꯩꯗꯒꯤ ꯃꯔꯥꯜ ꯁꯦꯡꯗꯣꯛꯄ ꯉꯝꯂꯣꯏꯗꯕ ꯑꯣꯏꯔꯕꯗꯤ ꯂꯨꯞꯅ ꯂꯩꯕꯥꯛ ꯃꯤꯌꯥꯝ ꯈꯪꯅ ꯑꯁꯣꯏꯕ ꯑꯗꯨ ꯎꯠꯊꯣꯛꯂꯒꯅꯤ ꯍꯥꯏꯕꯗꯒꯤ ꯃꯇꯝ ꯈꯔ ꯂꯧꯈꯤꯒꯦ, ꯍꯣꯇꯦꯜ ꯃꯦꯅꯦꯖꯃꯦꯟꯠ ꯇꯤꯝꯒꯤ ꯃꯤꯇꯤꯡ ꯑꯃꯨꯛꯇ ꯇꯧꯈꯤꯒꯦ ꯍꯥꯏꯗꯨꯅ ꯑꯃꯨꯛ ꯍꯥꯏꯖꯔꯛꯄꯗꯒꯤ ꯃꯈꯥ ꯇꯥꯅ ꯅꯨꯃꯤꯠ ꯈꯔꯅꯤ ꯑꯃꯨꯛ RSFꯅ ꯉꯥꯏꯈꯤ꯫ ꯑꯗꯨꯕꯨ ꯑꯃꯨꯛꯁꯨ ꯌꯥꯝꯅ ꯇꯥꯏꯑꯣꯟꯅꯕ ꯃꯑꯣꯡ ꯑꯃꯗ ꯃꯁꯥꯒꯤ ꯃꯔꯥꯜ ꯌꯥꯖꯗꯨꯅ ꯁꯦꯡꯗꯣꯛꯄ ꯅꯠꯇ꯭ꯔꯒꯅ ꯃꯇꯨꯡꯗ ꯑꯃꯨꯛ ꯍꯟꯅ ꯇꯧꯗꯅꯕ ꯍꯣꯠꯅꯔꯒꯦ ꯍꯥꯏꯕꯒꯤ ꯃꯍꯨꯠꯇ ꯂꯨꯞ ꯑꯃꯗꯤ ꯂꯩꯕꯥꯛ ꯃꯤꯌꯥꯝꯕꯨ ꯀꯔꯤꯁꯨ ꯑꯣꯏꯗꯅ ꯎꯕꯒꯤ ꯃꯑꯣꯡꯗ ꯇꯧꯅꯤꯡꯕ ꯇꯧꯖꯔꯛꯁꯅꯨ ꯍꯥꯏꯕꯒꯤ ꯃꯇꯥꯒꯨꯝ ꯂꯨꯞꯀꯤ ꯋꯥꯐꯝ ꯌꯥꯕ ꯉꯝꯂꯣꯏ, ꯃꯈꯥ ꯇꯥꯕ ꯋꯥꯔꯤ ꯁꯥꯟꯅꯕ ꯍꯣꯇꯦꯜꯗ ꯂꯥꯛꯀꯣ ꯍꯥꯏꯅ ꯈꯪꯍꯜꯂꯛꯈꯤ꯫ ꯑꯁꯤꯒꯨꯝꯕ ꯑꯔꯥꯟꯕ ꯀꯨꯞꯁꯤꯟꯅꯕ ꯑꯃꯗꯤ ꯂꯨꯞ ꯑꯁꯤꯕꯨ ꯊꯑꯣꯏ ꯎꯁꯤꯠꯇꯕ ꯑꯁꯤꯗꯒꯤ ꯃꯈꯥ ꯇꯥꯅ ꯍꯣꯇꯦꯜ ꯑꯁꯤꯒ ꯂꯨꯞꯀ ꯄꯥꯎ ꯐꯥꯎꯅꯕꯒꯤ ꯃꯊꯧ ꯇꯥꯗ꯭ꯔꯦ, ꯃꯈꯣꯏꯒꯤ ꯏꯖꯠ ꯌꯦꯡꯕꯒꯤ ꯃꯊꯧꯁꯨ ꯇꯥꯗ꯭ꯔꯦ ꯍꯥꯏꯔꯤ꯫ ꯃꯁꯤꯗ ꯂꯩꯕꯥꯛ ꯃꯤꯌꯥꯝꯅꯁꯨ ꯑꯀꯟꯕ ꯊꯧꯅꯥ ꯑꯃꯗꯤ ꯃꯇꯦꯡ ꯄꯥꯡꯕꯤꯌꯨ꯫ ꯃꯃꯥ ꯃꯄꯥ ꯑꯣꯏꯕꯁꯤꯡꯅꯁꯨ ꯏꯟꯈꯠꯂꯛꯂꯤꯕ ꯃꯆꯥꯁꯤꯡꯕꯨ ꯀꯨꯞꯅ ꯁꯦꯟꯅꯗꯨꯅ ꯈꯨꯟꯅꯥꯏꯒꯤ ꯑꯆꯪꯕ ꯃꯤꯁꯛ ꯑꯣꯏꯍꯟꯅꯅꯕ ꯍꯣꯠꯅꯃꯤꯟꯅꯁꯤ ꯍꯥꯏꯅ ꯑꯔꯣꯏꯕꯗ ꯊꯝꯂꯛꯂꯤ꯫ ꯑꯔꯣꯏꯕꯗ ꯀꯟꯇꯦꯟꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ꯫ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫